ꯃꯔꯨꯑꯣꯏꯕ ꯄꯥꯎ ꯄꯤꯖꯔꯤ꯫ ꯂꯩꯉꯥꯛꯅ ꯊꯧꯁꯥꯗꯕꯗꯒꯤ ꯅꯦꯁꯅꯦꯜ ꯍꯥꯏꯋꯦ 150 ꯖꯦꯁꯥꯃꯤ ꯇꯤꯄꯥꯏꯃꯨꯈ ꯔꯣꯗꯇꯒꯤ ꯈꯃꯥꯁꯣꯝ ꯐꯨꯡꯔꯩ ꯐꯥꯎꯕ ꯀ꯭ꯔꯣꯃꯥꯏꯠꯅ ꯂꯝꯕꯤ ꯁꯦꯝꯕꯗ ꯁꯤꯖꯤꯟꯅꯗꯨꯅ ꯂꯩꯔꯦ꯫ ꯈꯨꯔꯨꯝꯖꯔꯤ, ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯂꯩꯉꯥꯛꯅ ꯊꯧꯁꯥꯗꯕꯗꯒꯤ ꯅꯦꯁꯅꯦꯜ ꯍꯥꯏꯋꯦ 150 ꯖꯦꯁꯥꯃꯤ ꯇꯤꯄꯥꯏꯃꯨꯈ ꯔꯣꯗꯇꯒꯤ ꯈꯃꯥꯁꯣꯡ ꯐꯨꯡꯔꯩ ꯇꯥꯕ ꯀꯤꯂꯣꯃꯤꯇꯔ 16 ꯁꯥꯡꯕ ꯂꯝꯕꯤ ꯑꯁꯤ ꯅꯤꯡꯊꯤꯅ ꯁꯦꯝꯕꯤꯗꯕꯗꯒꯤ ꯂꯝꯗꯝ ꯑꯗꯣꯝꯒꯤ ꯈꯨꯟꯖꯥꯁꯤꯡꯅ ꯃꯅꯤꯄꯨꯔꯗ ꯐꯪꯂꯤꯕ ꯑꯇꯥꯡꯕ ꯃꯤꯅꯔꯦꯜ ꯃꯈꯜ ꯑꯃ ꯑꯣꯏꯔꯤꯕ ꯀ꯭ꯔꯣꯃꯥꯏꯠꯅ ꯂꯝꯕꯤ ꯁꯦꯝꯕꯗ ꯁꯤꯖꯤꯟꯅꯗꯨꯅ ꯂꯩꯔꯦ꯫ ꯍꯤꯔꯝ ꯑꯁꯤꯗ ꯔꯤꯄꯣꯔꯠ ꯑꯃ꯫ ꯑꯩꯅ ꯍꯧꯖꯤꯛ ꯂꯩꯖꯔꯤꯕ ꯃꯐꯝꯁꯤ ꯆꯤꯡꯉꯥꯏ ꯀꯦꯟꯗ꯭ꯔꯒꯤ ꯃꯅꯨꯡ ꯆꯟꯕ ꯈꯥꯃꯁꯣꯝ ꯐꯨꯡꯔꯩ ꯈꯨꯜꯗꯅꯤ꯫ ꯍꯥꯏꯔꯤꯕ ꯈꯨꯜ ꯑꯁꯤ ꯌꯧꯅꯕ ꯍꯣꯠꯅꯕꯗ ꯅꯦꯁꯅꯦꯜ ꯍꯥꯏꯋꯦ ꯅꯝꯕꯔ 150 ꯖꯦꯁꯥꯃꯤ ꯇꯤꯄꯥꯏꯃꯨꯈ ꯔꯣꯗꯇꯒꯤ ꯈꯨꯜꯁꯤ ꯌꯧꯅꯕ ꯍꯣꯠꯅꯕꯗ ꯀꯤꯂꯣꯃꯤꯇꯔ 16ꯀꯨꯝꯕ ꯆꯪꯁꯤꯜꯂꯤ꯫ ꯀꯣꯏꯂꯥꯁ ꯊꯥꯗꯦ, ꯕ꯭ꯂꯦꯛ ꯇꯣꯞ ꯇꯧꯗꯦ, BMW ꯂꯧꯗꯦ, ꯁꯦꯝꯈꯤꯕꯒꯤ ꯃꯃꯤ ꯑꯊꯨꯕꯗ ꯀꯔꯤꯒꯨꯝꯕ ꯑꯝꯇ ꯇꯥꯗꯦ꯫ ꯃꯁꯤꯒꯤ ꯃꯊꯛꯇ ꯈꯨꯜ ꯑꯁꯤ ꯐꯥꯎꯔꯒ ꯆꯠꯅꯕ ꯍꯣꯠꯅꯕꯗ ꯂꯩꯍꯧꯔꯤꯕ ꯆꯥꯂꯧ ꯇꯨꯔꯦꯜ ꯃꯊꯛꯇ ꯁꯥꯕ ꯊꯣꯡ ꯉꯁꯤꯗꯤ ꯂꯥꯟꯕ ꯌꯥꯗꯗꯨꯅ ꯅꯣꯡꯖꯨ ꯊꯥꯒꯤ ꯃꯇꯝꯗ ꯈꯨꯜ ꯑꯁꯤ ꯌꯧꯅꯕ ꯍꯣꯠꯅꯕꯗ ꯑꯋꯥꯕꯒꯤ ꯃꯁꯛꯅꯤ꯫ ꯐꯥꯎꯅꯗ꯭ꯔꯦ ꯍꯥꯏꯅ ꯂꯧꯕ ꯌꯥꯔꯕ ꯑꯗꯨꯒꯨꯝꯕ ꯐꯤꯕꯝ ꯑꯃꯅꯤ꯫ ꯑꯗꯨꯕꯨ ꯍꯦꯟꯅ ꯉꯛꯅꯤꯡꯉꯥꯏ ꯑꯣꯏꯔꯤꯕ ꯋꯥꯐꯝ ꯑꯃꯅ, ꯈꯨꯜꯁꯤ ꯌꯧꯅꯕ ꯍꯣꯠꯅꯕꯗ ꯒꯚꯔꯟꯃꯦꯟꯠꯅ ꯁꯦꯝꯐꯝ ꯊꯣꯛꯄ ꯂꯝꯕꯤ ꯁꯦꯝꯕꯤꯗꯕꯗꯒꯤ ꯈꯨꯜꯅ ꯄꯥꯡ ꯁꯥꯅꯕ ꯁꯦꯝꯕꯗ ꯌꯥꯝꯅ ꯇꯥꯡꯕ ꯃꯤꯅꯔꯦꯜ ꯑꯃ ꯑꯣꯏꯔꯤꯕ ꯑꯩꯈꯣꯏꯒꯤ ꯀ꯭ꯔꯣꯃꯥꯏꯠꯁꯤꯡꯁꯤꯅ ꯂꯝꯕꯤ ꯁꯦꯝꯕꯁꯤꯗ ꯂꯣꯏꯅ ꯁꯤꯖꯤꯟꯅꯔꯤ꯫ ꯍꯧꯖꯤꯛ ꯌꯦꯡꯁꯤ, ꯁꯤꯗ ꯎꯔꯤꯕ ꯑꯃꯨ ꯑꯃꯨꯕ ꯅꯨꯡꯁꯤꯡꯁꯤ ꯂꯣꯏꯅꯃꯛ ꯀ꯭ꯔꯣꯃꯥꯏꯠ ꯉꯥꯛꯇꯅꯤ꯫ ꯑꯗꯨꯅ ꯑꯇꯥꯡꯕ ꯃꯤꯅꯔꯦꯜꯁꯤꯡꯅ ꯂꯝꯕꯤ ꯊꯥꯕ ꯁꯤꯖꯤꯟꯅꯕ ꯍꯥꯏꯕꯁꯦ ꯂꯩꯉꯥꯛꯀꯤ ꯃꯃꯤ ꯂꯩꯇꯔꯦ, ꯂꯩꯉꯥꯛꯅ ꯃꯐꯝꯁꯤ ꯌꯧꯗ꯭ꯔꯦ ꯍꯥꯏꯕꯒꯤ ꯆꯞ ꯆꯥꯕ ꯈꯨꯗꯝ ꯑꯃꯅꯤ꯫ ꯍꯥꯏꯔꯤꯕ ꯐꯤꯕꯝꯁꯤꯗ ꯁꯨꯝ ꯃꯈꯥ ꯆꯠꯊꯔꯒꯗꯤ ꯃꯅꯤꯄꯨꯔꯒꯤ ꯌꯥꯝꯅ ꯇꯥꯡꯕ ꯂꯟꯁꯤꯡ ꯁꯤꯖꯤꯟꯅꯐꯝ ꯈꯪꯗꯅ ꯑꯗꯨꯝ ꯂꯣꯏꯁꯤꯟꯈꯤꯕ ꯍꯥꯏꯕꯁꯦ ꯃꯁꯥꯅ ꯇꯥꯕ ꯋꯥꯐꯝꯅꯤ꯫ ꯒꯣꯔꯃꯦꯟꯅꯗꯤ ꯑꯃꯗꯁꯨ ꯈꯨꯟ ꯑꯁꯤꯕꯨ ꯌꯦꯡꯕꯤꯗꯦ꯫ ꯈꯨꯟ ꯑꯁꯤ ꯌꯥꯝꯅ ꯋꯥꯏꯌꯦ꯫ ꯂꯝꯕꯤꯁꯨ ꯂꯩꯇꯦ, ꯒꯥꯔꯤ ꯐꯖꯅ ꯐꯥꯎꯗꯦ, ꯃꯩꯁꯨ ꯂꯥꯛꯇꯦ꯫ ꯑꯗꯨꯒ ꯈꯨꯟ ꯑꯁꯤꯗꯤ ꯀꯔꯤ ꯑꯃꯗꯁꯨ ꯇꯧꯕꯤꯗꯕꯒꯤ ꯌꯥꯝꯅ ꯂꯨꯅ ꯋꯥꯅ ꯂꯩꯌꯦ꯫ ꯃꯤꯅꯤꯁꯇꯔꯁꯨ ꯂꯥꯛꯇꯦ, ꯀꯅꯥꯅꯁꯨ, MLAꯁꯨ ꯂꯥꯛꯇꯦ, ꯀꯅꯥꯅ ꯒꯚꯔꯟꯃꯦꯟꯠꯀꯤ ꯃꯤ ꯑꯗꯨꯅ ꯌꯦꯡꯕꯤꯗ꯭ꯔꯦ, ꯈꯪꯕꯤꯗ꯭ꯔꯦ ꯑꯩꯈꯣꯏ ꯈꯨꯟ ꯑꯁꯤꯒꯤ꯫ ꯈꯨꯜꯁꯤꯒ ꯊꯪꯅꯅ ꯂꯩꯔꯤꯕꯁꯤ ꯈꯌꯥꯡ, ꯍꯨꯏꯁꯨ ꯑꯃꯗꯤ ꯄꯣꯏꯅꯆꯤꯡꯕ ꯈꯨꯜꯁꯤꯡꯅꯤ꯫ ꯍꯨꯏꯁꯨ ꯑꯃꯁꯨꯡ ꯄꯣꯏ ꯍꯥꯏꯔꯤꯕ ꯈꯨꯜ ꯑꯅꯤꯁꯤ ꯆꯠꯅꯕꯒꯤꯗꯃꯛ ꯈꯨꯜꯁꯤꯗꯒꯤ ꯆꯥꯂꯧ ꯇꯨꯔꯦꯟ ꯇꯥꯅ ꯆꯠꯂꯕ ꯃꯇꯨꯡꯗ ꯑꯩꯈꯣꯏꯒꯤ ꯃꯐꯝꯗꯨ ꯆꯠꯈꯤꯒꯗꯕꯅꯤ꯫ ꯑꯗꯨꯕꯨ ꯂꯥꯏꯕꯛ ꯊꯤꯕ ꯋꯥꯐꯝ ꯑꯃꯗꯤ ꯏꯪ 2006 ꯑꯃꯁꯨꯡ 7 ꯑꯗꯨꯋꯥꯏꯗ PWDꯅ ꯆꯥꯂꯧ ꯇꯨꯔꯦꯟꯒꯤ ꯃꯊꯛꯇ ꯁꯥꯔꯝꯕ ꯊꯣꯡ ꯑꯁꯦ ꯁꯨꯞꯅꯒꯤ ꯐꯨꯠ 20ꯃꯨꯛꯀꯤ ꯁ꯭ꯄꯥꯟꯗ ꯁꯥꯔꯝꯕ ꯃꯔꯝꯅ ꯍꯧꯖꯤꯛꯇꯤ ꯊꯣꯡꯁꯤ ꯁꯤꯖꯤꯟꯅꯕ ꯌꯥꯗ꯭ꯔꯦ꯫ ꯊꯣꯡꯁꯤꯒꯤ ꯅꯥꯀꯟ ꯅꯥꯀꯟꯗ ꯑꯣꯏꯅ ꯇꯨꯔꯦꯟꯁꯤ ꯆꯦꯜꯂꯒ ꯂꯩꯔꯦ꯫ ꯁꯤꯒꯨꯝꯕ ꯏꯟꯖꯤꯅꯤꯌꯥꯔꯤꯡꯒꯤ ꯌꯥꯝ ꯁꯣꯏꯕ ꯑꯗꯨꯒꯨꯝꯕ ꯐꯤꯕꯝꯁꯤꯅ ꯈꯨꯜꯁꯤꯒ ꯑꯇꯣꯞꯄ ꯈꯨꯜꯁꯤꯒ ꯐꯥꯎꯅꯕ ꯉꯝꯗꯕꯒꯤ ꯐꯤꯕꯝꯅꯤ ꯍꯧꯖꯤꯛ ꯂꯩꯔꯤꯕ ꯐꯤꯕꯝꯁꯤ꯫ ꯁꯤꯒꯨꯝꯕ ꯑꯁꯣꯏꯕꯁꯤꯡꯁꯤ ꯆꯦꯛ ꯆꯨꯝꯊꯣꯛꯑꯕ ꯃꯇꯝꯗꯅꯤ ꯃꯅꯤꯄꯨꯔꯒꯤ ꯂꯩꯉꯥꯛꯅ ꯀꯥꯆꯤꯟ ꯀꯣꯌꯥ ꯌꯧꯒꯗꯧꯔꯤꯕꯁꯦ꯫ ꯃꯗꯨꯃꯛꯅꯤ ꯈꯨꯟꯖꯥꯁꯤꯡꯅ ꯄꯥꯝꯂꯤꯕ ꯋꯥꯐꯝꯁꯨ꯫ ISTV ꯅ꯭ꯌꯨꯁꯀꯤꯗꯃꯛ ꯄꯥꯎꯗꯝꯖꯔꯤꯕ ꯔꯤꯆꯥꯔꯗ ꯔꯟꯖꯟ, ꯈꯥꯃꯁꯣꯡ꯫ ꯀꯥꯎꯟꯁꯤꯜꯅ ꯂꯧꯕ ꯀ꯭ꯂꯥꯁ 12ꯀꯤ ꯄꯔꯤꯈ꯭ꯌꯥꯗ ꯃꯅꯤꯄꯨꯔꯒꯤ ꯑꯣꯏꯅ ꯁꯥꯏꯟꯁ ꯁ꯭ꯇ꯭ꯔꯤꯝꯗ 17ꯁꯨꯕ ꯄꯣꯖꯤꯁꯟ ꯇꯥꯔꯛꯈ꯭ꯔꯕ ꯀꯨꯝꯕꯤ ꯀꯦꯟꯗ꯭ꯔꯒꯤ ꯃꯅꯨꯡ ꯆꯟꯕ ꯋꯥꯉꯨ ꯄꯥꯔꯀꯤꯡꯗꯒꯤ ꯁꯒꯣꯜꯁꯦꯝ ꯕꯤꯀꯤꯁ ꯃꯩꯇꯩꯕꯨ ꯇꯔꯥꯝꯅ ꯑꯣꯛꯄꯒꯤ ꯊꯧꯔꯝ ꯑꯃ ꯋꯥꯉꯨ ꯄꯥꯔꯀꯤꯡ ꯃꯃꯥꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯀꯦꯟꯗ꯭ꯔꯒꯤ MLA S ꯕꯤꯔꯥ, ꯋꯥꯉꯨ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯏꯟꯆꯥꯔꯖ ꯑꯃꯣꯝ ꯔꯣꯅꯦꯁ ꯌꯥꯎꯅ ꯇꯣꯉꯥꯟ ꯇꯣꯉꯥꯟꯕ ꯃꯤꯑꯣꯏ ꯀꯌꯥꯅ ꯁꯔꯨꯛ ꯌꯥꯈꯤ꯫ MLA S ꯕꯤꯔꯥꯅ ꯑꯦꯗꯨꯀꯦꯁꯟꯒꯤ ꯂꯝꯗ ꯀꯨꯝꯕꯤ ꯀꯦꯟꯗ꯭ꯔ ꯑꯁꯤ ꯃꯅꯤꯄꯨꯔꯒꯤ ꯑꯇꯩ ꯑꯇꯣꯞꯄ ꯂꯝꯁꯤꯡꯒ ꯌꯦꯡꯅꯕꯗ ꯀꯥ ꯍꯦꯟꯅ ꯁꯣꯠꯊꯕ ꯅꯠꯇ꯭ꯔꯦ꯫ ꯀꯦꯟꯗ꯭ꯔ ꯑꯁꯤꯗ ꯄꯥꯏꯈꯠꯂꯤꯕ ꯆꯥꯎꯈꯠ ꯊꯧꯔꯥꯡꯒꯤ ꯊꯕꯛꯁꯨ ꯃꯥꯏ ꯄꯥꯛꯂꯤ ꯍꯥꯏꯈꯤ꯫ MLAꯒꯤ ꯃꯥꯏꯀꯩꯗꯒꯤ ꯂꯨꯄꯥ 10,000 ꯃꯇꯦꯡ ꯄꯤꯈꯤ꯫ ꯑꯩꯈꯣꯏꯅ ꯂꯥꯏꯔꯤꯛ ꯇꯝꯕ ꯃꯇꯝꯗ ꯑꯩꯈꯣꯏꯅ ꯋꯥꯈꯤꯕ ꯃꯇꯝ ꯑꯃꯗ ꯑꯩꯈꯣꯏꯅ ꯋꯥꯉꯨꯗꯒꯤꯅ ꯏꯝꯐꯥꯜ ꯐꯥꯎ ꯆꯠꯈꯤꯕ ꯃꯇꯝꯗ ꯁꯥꯏꯀꯜ ꯇꯣꯡꯉꯒ ꯆꯠꯂꯒ ꯑꯩꯈꯣꯏꯅ ꯑꯥꯗ ꯂꯥꯏꯔꯤꯛ ꯇꯝꯃꯨꯕ꯫ ꯑꯗꯨꯒꯨꯝꯕ ꯁꯤꯗꯩꯁꯤꯗ ꯃꯩ ꯐꯪꯗꯕꯒꯤ, ꯂꯝꯕꯤ ꯂꯩꯇꯕꯒꯤ ꯂꯝꯗꯝ ꯑꯃꯗ ꯑꯩꯈꯣꯏꯒꯤ ꯃꯤ ꯃꯌꯥꯝꯁꯤꯡꯅ ꯋꯥꯈꯤꯕ ꯃꯌꯥꯝꯁꯤꯡꯗꯣ, ꯃꯗꯨ ꯑꯩꯅ ꯂꯝꯗꯝ ꯑꯁꯤꯗ ꯄꯣꯛꯎꯔꯕꯅꯤꯅ, ꯑꯩꯅ ꯄꯣꯛꯄꯁꯦ, ꯑꯩꯒꯤ ꯂꯥꯏꯐꯁꯤꯅ, ꯑꯩꯒꯤ ꯄꯨꯟꯁꯤꯁꯤꯅ ꯂꯝꯗꯝ ꯑꯁꯦ ꯑꯃꯨꯛ ꯍꯟꯅ ꯃꯁꯤꯒꯨꯝꯕ ꯖꯒꯥꯗꯣ ꯑꯣꯏꯍꯜꯂꯣꯏ꯫ ꯑꯩꯍꯥꯛ ꯃꯤꯒ ꯃꯤꯃꯥꯟꯅꯕ ꯆꯥꯎꯈꯠꯄ ꯈꯣꯡꯊꯥꯡ ꯑꯃ ꯄꯨꯔꯛꯄ ꯉꯝꯕ ꯂꯝꯗꯝ ꯑꯃ ꯑꯣꯏꯍꯟꯒꯅꯤ ꯍꯥꯏꯅ ꯑꯩꯍꯥꯛꯅ ꯂꯥꯏꯔꯤꯛ ꯊꯕꯛ ꯇꯧꯔꯝꯗꯅ ꯑꯩꯍꯥꯛꯅ ꯃꯐꯝ ꯑꯁꯤꯗ ꯂꯥꯛꯑꯒ ꯄ꯭ꯔꯖꯥꯒꯤ ꯁꯦꯕꯥ ꯇꯧꯕꯗꯣ, ꯃꯗꯨꯒꯤꯗꯣ ꯑꯩ ꯃꯄꯨꯡꯗꯤ ꯐꯥꯗ꯭ꯔꯤ ꯍꯥꯏꯕ ꯌꯥꯏ꯫ ꯑꯗꯨꯒ ꯑꯩꯍꯥꯛꯅ ꯇꯧꯖꯔꯛꯄ ꯄ꯭ꯔꯖꯥꯁꯤꯡ ꯑꯁꯤꯗꯒꯤꯗ ꯑꯩꯈꯣꯏꯅ ꯇꯧꯖꯔꯛꯄ ꯃꯌꯥꯝꯁꯤꯒ ꯄꯨꯂꯞ ꯄꯨꯟꯁꯤꯜꯂꯒ ꯇꯧꯃꯤꯟꯅꯔꯛꯄ ꯊꯕꯛꯁꯤꯡ ꯑꯗꯨꯗꯤ ꯑꯩꯈꯣꯏ 50-60% ꯐꯥꯎꯗꯤ ꯑꯩꯈꯣꯏ ꯂꯝꯗꯝ ꯑꯁꯤ ꯑꯇꯣꯞꯄ ꯂꯝꯒ ꯆꯥꯡꯗꯝꯅꯕꯗ ꯑꯩꯈꯣꯏꯁꯨ ꯄꯨꯡꯋꯥꯠ ꯋꯥꯠꯇ꯭ꯔꯕ꯭ꯔꯥ ꯍꯥꯏꯅ ꯑꯩꯅ ꯊꯝꯖꯅꯤꯡꯏ꯫ ꯋꯥꯡꯉꯨ ꯄꯥꯔꯀꯤꯡꯗꯒꯤ ꯑꯦꯁ ꯁꯣꯃꯥ ꯁꯤꯡ ꯑꯃꯗꯤ ꯀꯨꯅꯣꯗꯤꯅꯤ ꯑꯅꯤꯒꯤ ꯃꯆꯥꯅꯨꯄꯥ ꯁꯒꯣꯜꯁꯦꯝ ꯕꯤꯀꯤꯁꯅ ꯃꯍꯥꯛꯄꯨ ꯁꯦꯝꯕꯤꯔꯛꯈꯤꯕ ꯁ꯭ꯀꯨꯜꯒꯤ ꯑꯣꯖꯥ ꯑꯃꯗꯤ ꯃꯤꯌꯥꯝꯕꯨ ꯊꯥꯒꯠꯄ ꯐꯣꯡꯗꯣꯛꯈꯤ꯫ ꯑꯩꯕꯨ ꯈꯣꯡ ꯁꯣꯝꯕꯤꯔꯛꯄꯗꯤ ꯇꯁꯦꯡꯅ ꯋꯥꯡꯉꯨ ꯒꯚꯔꯟꯃꯦꯟ ꯍꯥꯏ ꯁ꯭ꯀꯨꯜꯅꯤ꯫ ꯑꯩ ꯁ꯭ꯀꯨꯜ ꯑꯁꯤꯗ ꯀ꯭ꯂꯥꯁ 10 ꯐꯥꯎ ꯇꯝꯖꯔꯛꯑꯦ꯫ ꯑꯗꯨꯅ 2016 ꯑꯣꯁꯦꯝꯅ ꯂꯧꯕ ꯑꯦꯛꯖꯥꯝꯗ ꯑꯩ 86.3 PC ꯐꯪꯗꯨꯅ ꯑꯩ ꯁ꯭ꯀꯨꯜ ꯑꯁꯤꯗꯒꯤ ꯄꯥꯁ ꯇꯧꯖꯈꯤ꯫ ꯚꯥꯔꯠ ꯁꯔꯀꯥꯔꯒꯤ Ministry of Rural Development and National Rural Livelihood Missionꯒꯤ ꯃꯈꯥꯗ ꯃꯅꯤꯄꯨꯔ ꯁ꯭ꯇꯦꯠ ꯔꯨꯔꯦꯜ ꯂꯥꯏꯚꯂꯤꯍꯨꯗ ꯃꯤꯁꯟꯅ ꯄꯥꯏꯈꯠꯂꯤꯕ ꯐ꯭ꯂꯦꯒꯁꯤꯞ ꯄ꯭ꯔꯣꯒ꯭ꯔꯥꯝꯒꯤ ꯁꯔꯨꯛ ꯑꯃ ꯑꯣꯏꯅ ꯂꯝꯗꯝ ꯑꯁꯤꯒꯤ ꯂꯥꯏꯔꯕꯒꯤ ꯄꯟꯈꯩ ꯃꯈꯥꯗ ꯂꯩꯔꯤꯕ ꯃꯤꯑꯣꯏ ꯀꯌꯥꯕꯨ ꯁꯔꯀꯥꯔꯒꯤ ꯆꯥꯅꯕ ꯊꯕꯛ ꯑꯃꯃꯝ ꯄꯤꯅꯅꯕꯒꯤ ꯄꯥꯟꯗꯝꯒ ꯂꯣꯏꯅꯅ ꯄꯥꯏꯈꯠꯂꯛꯂꯤꯕ ꯗꯤꯟ ꯗꯌꯥꯜ ꯎꯄꯥꯙ꯭ꯌꯥꯌ ꯒ꯭ꯔꯥꯃꯤꯟ ꯀꯧꯁꯥꯂ꯭ꯌ ꯌꯣꯖꯅꯥꯒꯤ ꯃꯇꯥꯡꯗ ꯅꯣꯡꯃꯒꯤ ꯑꯣꯏꯕ ꯑꯦꯋꯥꯔꯅꯦꯁ ꯄ꯭ꯔꯣꯒ꯭ꯔꯥꯝ ꯑꯃ ꯃꯣꯏꯔꯥꯡ ꯐꯤꯂꯦꯝ ꯂꯩꯀꯥꯏꯗ ꯄꯥꯡꯊꯣꯛꯈ꯭ꯔꯦ꯫ ꯃꯣꯏꯔꯥꯡ ꯀꯦꯟꯗ꯭ꯔ ꯄ꯭ꯔꯣꯒ꯭ꯔꯦꯁꯤꯚ ꯐ꯭ꯔꯟꯠꯅ ꯁꯤꯟꯗꯨꯅ ꯐ꯭ꯔꯟꯠ ꯑꯁꯤꯒꯤ ꯑꯣꯐꯤꯁꯇ ꯄꯥꯡꯊꯣꯛꯈꯤꯕ ꯊꯧꯔꯝ ꯑꯗꯨꯗ ꯃꯣꯏꯔꯥꯡ ꯀꯦꯟꯗ꯭ꯔꯒꯤ ꯊꯣꯉꯥꯝ ꯁꯥꯟꯇꯤ, ꯐ꯭ꯔꯟꯠꯀꯤ president L Gopal, chief adviser Y Madhu, Manipur state rural livelihood ꯃꯤꯁꯟꯒꯤ state mission manager skills Kh ꯕꯣꯕꯤꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯀꯦ.ꯑꯩꯆ. ꯕꯣꯕꯤ ꯁꯤꯡꯅ ꯍꯥꯏꯈꯤꯕꯗ, ꯂꯥꯏꯔꯕ ꯊꯕꯛ ꯇꯧꯅꯕꯒꯤ ꯁꯦꯜ ꯂꯩꯖꯗꯕ ꯃꯤꯑꯣꯏ ꯀꯌꯥꯒꯤ ꯈꯟꯗꯨꯅ ꯁꯔꯀꯥꯔꯅ ꯄꯥꯏꯈꯠꯂꯤꯕ ꯁ꯭ꯀꯤꯝ ꯑꯁꯤꯗ ꯀꯥꯟꯅꯕ ꯐꯪꯕ ꯌꯥꯔꯕ ꯃꯤꯑꯣꯏꯁꯤꯡꯅ ꯆꯞ ꯆꯥꯕ ꯀꯥꯟꯅꯕ ꯂꯧꯕꯤꯌꯨ ꯍꯥꯏꯈꯤ꯫ ꯊꯣꯉꯥꯝ ꯁꯥꯟꯇꯤꯅ ꯀꯦꯟꯗ꯭ꯔ ꯑꯁꯤꯒꯤ ꯃꯅꯨꯡꯗ ꯂꯩꯔꯤꯕ ꯃꯤꯌꯥꯝꯅ ꯁ꯭ꯀꯤꯝ ꯑꯁꯤꯒꯤ ꯀꯥꯟꯅꯕ ꯆꯞ ꯆꯥꯅ ꯂꯧꯗꯨꯅ ꯊꯕꯛ ꯇꯧꯕ ꯌꯥꯕ ꯃꯤꯑꯣꯏꯁꯤꯡ ꯇꯧꯅꯅꯕ ꯍꯣꯠꯅꯃꯤꯟꯅꯔꯁꯤ ꯍꯥꯏꯈꯤ꯫ ꯑꯗꯨꯒꯨꯝꯂꯕ ꯇꯥꯟꯖꯥꯗꯣ ꯃꯥꯡꯍꯟꯕꯤꯗꯅ ꯃꯥꯏ ꯄꯥꯛꯅ ꯑꯃꯗꯤ ꯃꯅꯤꯄꯨꯔꯒꯤ ꯑꯃꯗꯤ ꯏꯟꯗꯤꯌꯥꯗ ꯁꯤꯒꯨꯝꯕ ꯗꯤꯟ ꯗꯌꯥꯜ JKYꯒꯤ ꯃꯈꯥꯗ ꯃꯣꯏꯔꯥꯡꯅ ꯈ꯭ꯋꯥꯏꯗꯒꯤ ꯁꯛꯁꯦꯁ ꯑꯣꯏꯈꯤ ꯍꯥꯏꯕꯗꯨꯒꯤ ꯇꯥꯟꯖꯥꯗꯣ ꯑꯩ ꯉꯁꯤ ꯂꯥꯛꯄꯤꯔꯤꯕ ꯑꯦꯋꯥꯔꯅꯦꯁꯁꯤꯗ ꯌꯥꯎꯕꯤꯔꯤꯕ ꯏꯆꯤꯜ ꯏꯅꯥꯎꯁꯤꯡ, ꯏꯆꯥ ꯏꯆꯟꯁꯤꯡ ꯄꯨꯝꯅꯃꯛꯅ ꯇꯥꯟꯖꯥꯗꯣ ꯂꯧꯕꯤꯔꯒ ꯍꯦꯟꯅ ꯊꯕꯛꯁꯦ ꯐꯪꯅꯕ ꯍꯣꯠꯅꯍꯧꯁꯤ ꯁꯤꯅꯤ꯫ ꯋꯥꯔꯜ ꯏꯟꯚꯥꯏꯔꯟꯃꯦꯟ ꯗꯦꯒꯤ ꯁꯔꯨꯛ ꯑꯃ ꯑꯣꯏꯅ ꯊꯥꯡꯒꯗ ꯂꯩꯕ ꯆꯥꯎꯕ ꯆꯤꯡꯒꯤ ꯑꯀꯣꯏꯕꯗ ꯂꯣꯛꯇꯥꯛ ꯂꯦꯛ ꯇꯨꯔꯤꯖꯝ ꯗꯤꯕꯂꯞꯃꯦꯟ ꯑꯣꯔꯒꯅꯥꯏꯖꯦꯁꯟ ꯊꯥꯡꯒꯅ ꯁꯤꯟꯗꯨꯅ ꯂꯝꯗꯝ ꯑꯁꯤꯒꯤ ꯍꯥꯟꯅ ꯂꯩꯖꯔꯛꯂꯕ ꯃꯦꯗꯤꯁꯤꯅꯦꯜ ꯄ꯭ꯂꯥꯟꯠ ꯑꯃꯗꯤ ꯎꯍꯩ ꯄꯥꯟꯕ ꯎ ꯆꯥꯔꯥ ꯀꯌꯥ ꯊꯥꯈ꯭ꯔꯦ꯫ ꯊꯧꯔꯝ ꯑꯗꯨꯗ ꯑꯣꯔꯒꯅꯥꯏꯖꯦꯁꯟꯒꯤ ꯄ꯭ꯔꯁꯤꯗꯦꯟꯠ KS ꯕꯤꯙꯨ, ꯁꯦꯀ꯭ꯔꯦꯇꯔꯤ ꯑꯣꯏꯅꯥꯝ ꯒꯨꯂꯥꯝꯖꯥꯗ ꯑꯃꯗꯤ TYDA ꯇꯧꯕꯨꯜꯒꯤ ꯁꯦꯀ꯭ꯔꯦꯇꯔꯤ ꯄ꯭ꯔꯦꯝꯖꯤꯠꯁꯨ ꯁꯔꯨꯛ ꯌꯥꯈꯤ꯫ ꯑꯣꯔꯒꯅꯥꯏꯖꯦꯁꯟꯒꯤ ꯄ꯭ꯔꯁꯤꯗꯦꯟꯠ KS ꯕꯤꯙꯨꯅ ꯂꯝꯗꯝ ꯑꯁꯤꯒꯤ ꯑꯏꯪ ꯑꯁꯥꯒꯤ ꯈꯜ ꯀꯥꯏꯊꯔꯛꯂꯤꯕ ꯑꯁꯤ ꯈꯔꯗꯪ ꯑꯣꯏꯔꯕꯁꯨ ꯀꯟꯕ ꯉꯝꯅꯅꯕ ꯐꯣꯔꯦꯁꯠ ꯗꯤꯄꯥꯔꯠꯃꯦꯟꯠ ꯕꯤꯁꯅꯨꯄꯨꯔ ꯗꯤꯕꯤꯖꯟꯒ ꯈꯨꯠꯁꯝꯅꯗꯨꯅ ꯎ ꯆꯥꯔꯥ ꯊꯥꯕꯒꯤ ꯊꯕꯛ ꯑꯁꯤ ꯄꯥꯏꯈꯠꯄꯅꯤ ꯍꯥꯏꯈꯤ꯫ ꯇꯨꯔꯤꯖꯝ ꯗꯦꯁꯇꯤꯅꯦꯁꯟ ꯑꯣꯏꯔꯛꯄ, ꯑꯗꯨꯒ ꯍꯧꯖꯤꯛꯀꯤ ꯂꯩꯔꯤꯕ ꯆꯥꯎꯕ ꯆꯤꯡ ꯑꯁꯤꯗꯁꯨ ꯂꯝ ꯀꯣꯏꯕ ꯃꯌꯥꯝ ꯑꯃꯅ ꯁꯨꯝ ꯊꯨꯡꯉꯕꯅꯤꯅ, ꯑꯁꯪ ꯑꯃꯥꯟꯁꯤꯡ ꯑꯁꯤꯅ ꯄꯤꯛ ꯊꯟꯅ ꯂꯩꯔꯒ ꯈꯤꯇꯪ ꯑꯣꯏꯔꯕꯁꯨ ꯃꯇꯦꯡ ꯄꯥꯡꯕ ꯉꯝꯒꯗ꯭ꯔꯥ, ꯇꯨꯔꯤꯖꯝ ꯂꯝ ꯀꯣꯏꯕ ꯂꯥꯛꯏꯕ ꯀꯥꯡꯕꯨꯁꯤꯡꯁꯤꯒꯤ ꯄꯣꯊꯥꯐꯝ ꯈꯔꯗꯁꯨ ꯄꯤꯕ ꯉꯝꯒꯅꯤ ꯍꯥꯏꯕꯒꯤ ꯋꯥꯈꯜꯂꯣꯟꯗ ꯃꯥꯡꯗ ꯊꯝꯖꯔꯒ ꯑꯁꯤꯒꯨꯝꯂꯕ ꯄ꯭ꯂꯥꯟꯇꯦꯁꯟ ꯑꯁꯤ ꯑꯩꯈꯣꯏꯅ ꯁꯤꯟꯖꯕꯅꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯒꯧꯍꯥꯇꯤꯗ ꯂꯥꯌꯦꯡꯕ ꯂꯥꯛꯄꯤꯔꯤꯕꯁꯤꯡꯅ ꯗꯣꯛꯇꯔ ꯀꯣꯟꯇꯦꯛ ꯑꯃꯗꯤ ꯂꯩꯐꯝ ꯆꯥꯐꯝꯒꯤꯗꯃꯛꯇ ꯋꯥꯅꯤꯡꯉꯥꯏ ꯑꯣꯏꯗ꯭ꯔꯦ꯫ ꯑꯗꯣꯝꯒꯤ ꯁꯥꯔꯚꯤꯁꯀꯤꯗꯃꯛꯇ ꯄꯨꯡ 24 ꯍꯥꯡꯖꯔꯤ꯫ ꯀꯪꯂꯥ ꯍꯦꯜꯊ ꯀꯦꯌꯔ ꯁꯥꯔꯚꯤꯁ, ꯚꯪꯒꯥꯒꯔ, ꯒꯧꯍꯥꯇꯤ꯫ ꯉꯁꯤꯃꯛ ꯀꯣꯟꯇꯦꯛ ꯇꯧꯕꯤꯔꯣ 9706099969 ꯅꯠꯇ꯭ꯔꯒꯅ 7002203013꯫ ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯕꯣꯍꯥꯒꯤ ꯃꯁꯇꯥꯔꯗ ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ ꯃꯁꯇꯥꯔꯗ ꯑꯣꯏꯜ꯫ Imphal Valley Academy Co-Education, Ghari, Imphal West District. Admission open for class 11 Science and Arts, including Home Science, for the academic session 2018-19. Features: boys' hostels, girls' hostel, lab for physics, chemistry, biology, and computer. Separate boys' toilet, separate girls' toilets, transport Imphal Valley Academy, canteen, playground, and separate classroom. SN girls ꯑꯦꯀꯥꯗꯃꯤꯗ class 11 science ꯇꯝꯅꯅꯕꯒꯤ admission form ꯊꯥꯖꯔꯦ꯫ ꯁ꯭ꯀꯨꯜꯁꯤꯗ ꯀ꯭ꯋꯥꯂꯤꯐꯥꯏꯗ ꯑꯣꯏꯔꯕ ꯑꯃꯗꯤ ꯃꯄꯨꯡ ꯐꯥꯅ ꯇ꯭ꯔꯦꯟ ꯇꯧꯔꯕ ꯑꯣꯖꯥꯁꯤꯡꯅ ꯇꯥꯛꯄꯤ ꯇꯝꯕꯤꯔꯤ꯫ ꯃꯄꯨꯡ ꯐꯥꯅ ꯁꯦꯝ ꯁꯥꯔꯕ ꯀ꯭ꯂꯥꯁꯔꯨꯝ ꯑꯃꯗꯤ ꯈꯨꯠꯁꯨ ꯈꯨꯠꯂꯥꯏ ꯄꯣꯠꯂꯝ ꯁꯨꯅ ꯊꯝꯂꯕ ꯂꯦꯕꯣꯔꯦꯇꯣꯔꯤꯁꯤꯡ, ꯆꯥꯡ ꯅꯥꯏꯅ ꯋꯤꯛꯂꯤ ꯑꯃꯗꯤ ꯃꯟꯊꯂꯤ ꯇꯦꯁ ꯄꯥꯡꯊꯣꯛꯂꯤ꯫ ꯁꯕꯖꯦꯛ ꯈꯨꯗꯤꯡꯒꯤ ꯃꯄꯥꯟꯒꯤ ꯑꯦꯛꯁꯄꯔꯠꯅ ꯀꯥꯎꯟꯁꯤꯂꯤꯡ ꯄꯤꯔꯤ꯫ ꯅꯨꯄꯤ ꯃꯆꯥꯁꯤꯡꯅ ꯃꯄꯨꯡ ꯐꯥꯕ ꯑꯦꯖꯨꯀꯦꯁꯟꯒꯤ ꯃꯉꯥꯜ ꯄꯤꯕꯒ ꯂꯣꯏꯅꯅ ꯐꯖꯕ ꯃꯣꯔꯦꯜ ꯀꯦꯔꯦꯛꯇꯔ ꯇꯝꯕꯤꯗꯨꯅ ꯂꯝꯗꯝꯁꯤꯗ ꯅꯨꯄꯤꯁꯤꯡꯒꯤ ꯊꯥꯛ ꯋꯥꯡꯈꯠꯍꯟꯅꯕꯒꯤ ꯄꯥꯟꯗꯝꯗ ꯂꯤꯡꯈꯠꯂꯤꯕ SN girls academy, Sagolband NC road. Benasha Coaching Center, the best and only trusted coaching center in Imphal. ꯕꯦꯅꯦꯁꯤꯌꯥ coaching ꯁꯦꯟꯇꯔꯒꯤ ꯑꯣꯖꯥꯁꯤꯡꯅ ꯑꯦꯛꯖꯥꯝꯒꯤ ꯁꯦꯝ ꯁꯥꯕ ꯃꯇꯝꯗ ꯌꯥꯝꯅ ꯃꯇꯦꯡ ꯄꯥꯡꯕꯤꯈꯤ ꯑꯃꯗꯤ ꯀꯣꯆꯤꯡ ꯁꯦꯟꯇꯔ ꯑꯁꯤꯒꯤ exam tips, regular mock test, suggestion ꯑꯃꯗꯤ ꯁ꯭ꯇꯗꯤ ꯃꯦꯇꯔꯤꯌꯦꯜ ꯌꯥꯝꯅ ꯆꯥꯟꯅꯈꯤ꯫ HSLC exam ꯑꯁꯤ ꯊꯥꯒꯗꯧꯕ ꯁꯥꯇ꯭ꯔꯁꯤꯡꯅ ꯇꯣꯄꯔ ꯑꯣꯏꯒꯦ ꯍꯥꯏꯔꯒꯗꯤ ꯃꯇꯝꯒ ꯆꯨꯅꯔꯕ ꯀꯣꯆꯤꯡ ꯁꯦꯟꯇꯔ ꯑꯁꯤꯗ ꯃꯤꯌꯥꯝꯅ ꯊꯥꯖꯕ ꯊꯝꯕꯤꯌꯨ꯫ ꯏꯟꯗꯤꯌꯥꯒꯤ ꯑꯍꯥꯟꯕ ꯅꯦꯁꯅꯦꯜ ꯑꯦꯋꯥꯔꯗꯤ ꯒꯚꯔꯟꯃꯦꯟꯠ ꯑꯣꯐ ꯏꯟꯗꯤꯌꯥꯅ ꯄꯤꯕ ꯁꯤꯜꯚꯔ ꯗ꯭ꯌꯨ꯫ ꯃꯈꯜ ꯁꯨꯅ ꯂꯩꯖꯔꯦ: half litre, 750 ml, 1 litre, 2 litre, 5 litre and 20 litre jar. Agent, distributor ꯑꯃꯗꯤ ꯑꯀꯨꯞꯄ ꯃꯔꯣꯜ ꯂꯣꯛꯇꯥꯛ ꯏꯟꯗꯁꯇ꯭ꯔꯤ, ꯏꯟꯗꯁꯇ꯭ꯔꯤꯌꯦꯜ ꯏꯁꯇꯦꯠ, ꯇꯥꯀꯤꯌꯦꯜꯗ ꯀꯣꯟꯇꯦꯛ ꯇꯧꯕꯤꯌꯨ꯫ RK Sanatombi Devi Vidyalaya proudly celebrates 25 years of educating, enriching, and empowering our children. Young girls have now become leaders and professionals. And just like our students, our school has also grown. Admissions open for class 11, humanities and science. Download your forms from the school website or collect the forms from the school counter at Pangei, Imphal East or Asha Jeena Complex, North AOC. Are you confused about your career after 10+2? If yes, then get in touch with SS Career Solution, second floor Gypsy Building, Paona International Market, Paona Bazar. Best career counseling center in Manipur. ꯑꯃꯨꯛꯀ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎ꯫ ꯁ꯭ꯂꯝ ꯂꯥꯏꯐ ꯑꯞꯂꯤꯐꯠꯃꯦꯟꯠ ꯃꯤꯁꯟ ꯐꯥꯎꯟꯗꯦꯁꯟ ꯃꯅꯤꯄꯨꯔꯒꯤ ꯑꯣꯐꯤꯁ ꯑꯃ ꯉꯁꯤ ꯅꯥꯒꯥꯔꯥꯝꯗ ꯍꯥꯡꯗꯣꯛꯈ꯭ꯔꯦ꯫ ꯑꯣꯐꯤꯁ ꯍꯥꯡꯗꯣꯛꯄ ꯑꯗꯨꯗ ꯁ꯭ꯂꯝ ꯐꯥꯎꯟꯗꯦꯁꯟ ꯃꯅꯤꯄꯨꯔ ꯄ꯭ꯔꯗꯦꯁꯀꯤ ꯄ꯭ꯔꯁꯤꯗꯦꯟꯠ ꯔꯣꯕꯤꯟꯗ꯭ꯔꯣ ꯊꯥꯡꯖꯝ, ꯁ꯭ꯂꯝ ꯐꯥꯎꯟꯗꯦꯁꯟꯒꯤ ꯅꯦꯁꯅꯦꯜ ꯄ꯭ꯔꯁꯤꯗꯦꯟꯠ ꯁꯨꯅꯤꯜ ꯚꯥꯔꯥꯂꯥ, ꯁ꯭ꯂꯝ ꯐꯥꯎꯟꯗꯦꯁꯟ ꯃꯅꯤꯄꯨꯔ ꯄ꯭ꯔꯗꯦꯁꯀꯤ ꯋꯥꯔꯀꯤꯡ ꯄ꯭ꯔꯁꯤꯗꯦꯟꯠ H ꯕꯤꯖꯦꯟꯅꯆꯤꯡꯕꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯉꯁꯤꯒꯤ ꯑꯣꯐꯤꯁ ꯁꯪꯒꯥꯕ ꯑꯗꯨꯒ ꯃꯔꯤ ꯂꯩꯅꯅ ꯁ꯭ꯂꯝ ꯐꯥꯎꯟꯗꯦꯁꯟꯒꯤ ꯅꯦꯁꯅꯦꯜ ꯄ꯭ꯔꯁꯤꯗꯦꯟꯠ ꯁꯨꯅꯤꯜ ꯚꯥꯔꯥꯂꯥꯅ ꯁ꯭ꯂꯝ ꯐꯥꯎꯟꯗꯦꯁꯟꯒꯤ ꯃꯔꯨꯑꯣꯏꯕ ꯄꯥꯟꯗꯝꯗꯤ ꯚꯥꯔꯠꯀꯤ ꯑꯣꯏꯅ ꯁ꯭ꯂꯝ ꯑꯦꯔꯤꯌꯥꯗ ꯂꯩꯔꯤꯕ ꯃꯌꯨꯝ ꯂꯩꯖꯗ꯭ꯔꯕ ꯂꯥꯏꯔꯕ ꯃꯤꯑꯣꯏꯁꯤꯡꯒꯤ ꯌꯨꯝ ꯁꯥꯕꯤꯕ, ꯃꯈꯣꯏꯒꯤ ꯃꯆꯥ ꯃꯁꯨꯁꯤꯡ ꯂꯥꯏꯔꯤꯛ ꯇꯝꯍꯟꯕ ꯑꯃꯁꯨꯡ ꯃꯆꯥꯅꯨꯄꯤ ꯑꯣꯏꯕꯤꯁꯤꯡꯕꯨ ꯂꯨꯍꯣꯡꯕꯤꯅꯕꯒꯤ ꯊꯧꯁꯤꯜ ꯄꯥꯏꯈꯠꯄ ꯑꯁꯤꯅꯆꯤꯡꯕꯁꯤꯡ ꯑꯁꯤ ꯃꯔꯨꯑꯣꯏꯕ ꯄꯥꯟꯗꯝꯅꯤ ꯍꯥꯏꯈꯤ꯫ चर्चा है, उन पर भारत सरकार से जो दी जा रही है, माननीय प्रधानमंत्री आदरणीय नरेंद्र मोदी जी के माध्यम से उन योजनाओं को उनके घर तक पहुंचाना, उस पर चर्चा होगी। वो योजना जो प्रधानमंत्री जन आवास योजना के माध्यम से जो खुले आसमान के नीचे सोने वाले लोग हैं, जिनके पास छपरी है, टपरी है, ऐसे लोगों को प्रधानमंत्री जन आवास योजना के माध्यम से घर मिलना, हेल्थ की योजना जो प्रधानमंत्री जी ने शुरू की, उसको उनके पास पहुंचाना, गरीब बेटियों की, बच्चियों की शादी कराना, उसकी योजना उनके पास तक पहुंचाना, ऐसे आदि मुद्दे पर आज चर्चा है। और राज्य की स्थिति को देख करके उस राज्य में हर परिवार को, जो आपका जो पात्र परिवार है, उसको उस योजना का लाभ मिले, इसको लेकर के ये कार्यक्रम हो रहा है। और झुग्गी झोपड़ी जीवन उत्थान मिशन स्लम फाउंडेशन के माध्यम से उसके अनेक प्रोजेक्ट बना करके उन गरीबों के, जहाँ पर उनके केंद्र हैं, उनके क्लस्टर हैं, उनकी बस्तियाँ हैं, जहाँ गरीब लोग रहते हैं, उसको उस योजनाओं का लाभ दिलाया जाएगा। इस पर ये आज संगोष्ठी हो रही है। ꯑꯋꯥꯡ ꯁꯦꯛꯃꯥꯏꯗ ꯅꯍꯥꯁꯤꯡꯅ ꯍꯦꯔꯣꯏꯟ ꯅꯝꯕꯔ 4 ꯑꯃꯗꯤ ꯇꯦꯕ꯭ꯂꯦꯠ ꯁꯤꯖꯤꯟꯅꯕꯒꯤ ꯆꯥꯡ ꯍꯦꯟꯒꯠꯂꯛꯄꯗꯒꯤ ꯂꯝꯗꯝ ꯑꯗꯣꯝꯗ ꯂꯩꯕ ꯅꯨꯄꯤꯁꯤꯡꯅ ꯃꯗꯨꯕꯨ ꯊꯤꯡꯅꯅꯕ ꯃꯩꯔꯥꯒꯤ ꯔꯦꯂꯤ ꯑꯃ ꯉꯔꯥꯡ ꯅꯨꯃꯤꯗꯥꯡ ꯆꯠꯈ꯭ꯔꯦ꯫ ꯑꯦꯗꯚꯥꯟꯁ ꯋꯤꯃꯦꯟ ꯁꯣꯁꯥꯏꯇꯤ, ꯑꯋꯥꯡ ꯁꯦꯛꯃꯥꯏ ꯄ꯭ꯔꯣꯇꯦꯛꯁꯟ ꯀꯃꯤꯇꯤ, ꯁꯦꯛꯃꯥꯏ ꯗꯤꯚꯦꯂꯞꯃꯦꯟꯠ ꯀꯃꯤꯇꯤ ꯑꯃꯗꯤ ꯁꯦꯛꯃꯥꯏ ꯅꯒꯔ ꯄꯟꯆꯥꯌꯠꯅ ꯄꯨꯟꯅ ꯁꯤꯟꯗꯨꯅ ꯆꯠꯈꯤꯕ ꯃꯩꯔꯥꯒꯤ ꯔꯦꯂꯤ ꯑꯗꯨꯅ ꯃꯤꯌꯥꯝ ꯄꯨꯝꯅꯃꯛꯅ ꯗ꯭ꯔꯒ ꯊꯤꯡꯂꯁꯤ, ꯗ꯭ꯔꯒꯇꯒꯤ ꯈꯨꯜ ꯑꯁꯤꯒꯤ ꯅꯍꯥꯁꯤꯡ ꯀꯜꯍꯧꯔꯁꯤ ꯍꯥꯏꯕꯅꯆꯤꯡꯕ ꯈꯣꯜꯂꯥꯎ ꯀꯌꯥ ꯂꯥꯎꯈꯤ꯫ ꯁꯦꯛꯃꯥꯏ ꯈꯨꯜꯒꯤ ꯑꯀꯣꯏꯕꯗ ꯔꯦꯂꯤ ꯑꯗꯨ ꯆꯠꯂꯨꯔꯕꯒꯤ ꯇꯨꯡꯗ ꯁꯦꯛꯃꯥꯏ ꯀꯧꯖꯦꯡ ꯂꯩꯃ ꯀꯝꯃ꯭ꯌꯨꯅꯤꯇꯤ ꯍꯣꯜꯗ ꯃꯤꯌꯥꯝꯒꯤ ꯃꯤꯐꯝ ꯑꯃꯁꯨ ꯄꯥꯡꯊꯣꯛꯈꯤ꯫ ꯃꯤꯐꯝ ꯑꯗꯨꯅ ꯑꯋꯥꯡ ꯁꯦꯛꯃꯥꯏꯗ ꯗ꯭ꯔꯒ ꯆꯥꯕ ꯑꯃꯗꯤ ꯌꯣꯟꯕ ꯇꯧꯗꯅꯕ ꯋꯥꯔꯅꯤꯡ ꯀꯌꯥ ꯄꯤꯈ꯭ꯔꯕꯅꯤ, ꯑꯗꯨꯕꯨ ꯁꯤꯖꯤꯟꯅꯕꯒꯤ ꯆꯥꯡꯗꯤ ꯂꯦꯞꯄ ꯂꯩꯇ꯭ꯔꯤ꯫ ꯗ꯭ꯔꯒ ꯌꯣꯜꯂꯤꯕꯁꯤꯡꯅ ꯈꯨꯗꯛꯇꯒꯤ ꯂꯦꯞꯅꯅꯕꯁꯨ ꯃꯤꯐꯝ ꯑꯗꯨꯅ ꯈꯪꯍꯟꯈꯤ꯫ ꯑꯦꯗꯚꯥꯟꯁ ꯋꯤꯃꯦꯟ ꯁꯣꯁꯥꯏꯇꯤ ꯑꯋꯥꯡ ꯁꯦꯛꯃꯥꯏꯒꯤ ꯁꯦꯀ꯭ꯔꯦꯇꯔꯤ TH ꯑꯃꯨꯕꯤꯅ ꯑꯋꯥꯡ ꯁꯦꯛꯃꯥꯏꯗ ꯗ꯭ꯔꯒ ꯆꯥꯔꯤꯕꯁꯤꯡ ꯊꯤꯡꯍꯧꯗ꯭ꯔꯕꯗꯤ ꯈꯨꯜ ꯑꯁꯤꯒꯤ ꯅꯍꯥ ꯀꯌꯥ ꯑꯔꯦꯝꯕꯗ ꯄꯨꯟꯁꯤ ꯇꯦꯟꯁꯤꯟꯈ꯭ꯔꯒꯅꯤ꯫ ꯆꯍꯤ ꯈꯔꯒꯤ ꯃꯃꯥꯡꯗ ꯈꯨꯜ ꯑꯁꯤꯗ ꯗ꯭ꯔꯒ ꯆꯥꯔꯝꯕꯒꯤ ꯆꯥꯡ ꯈꯔ ꯍꯟꯊꯔꯦ ꯍꯥꯏꯅ ꯈꯜꯂꯨꯔꯕꯅꯤ, ꯑꯗꯨꯕꯨ ꯍꯟꯗꯛ ꯏꯈꯪ ꯈꯪꯍꯧꯗꯅ ꯗ꯭ꯔꯒ ꯆꯥꯕꯒꯤ ꯆꯥꯡ ꯋꯥꯡꯈꯠꯂꯛꯄꯒꯤ ꯐꯤꯕꯝ ꯑꯃꯗ ꯂꯩꯔꯦ꯫ ꯃꯁꯤꯗꯒꯤ ꯀꯜꯍꯧꯅꯕꯒꯤꯗꯃꯛ ꯉꯁꯤꯒꯤ ꯃꯩꯔꯥꯒꯤ ꯔꯦꯂꯤ ꯑꯁꯤ ꯆꯠꯄꯅꯤ ꯍꯥꯏꯈꯤ꯫ ꯃꯨꯊꯠꯅꯕ ꯁꯔꯀꯥꯔꯒꯤ ꯃꯥꯏꯀꯩꯗꯁꯨ ꯃꯤꯠꯌꯦꯡ ꯆꯪꯕꯤꯔꯒ ꯃꯅꯤꯄꯨꯔꯗꯒꯤ ꯂꯝꯔꯥꯏꯗꯒꯤ ꯑꯉꯥꯡꯁꯤꯡ ꯌꯦꯜꯍꯧꯃꯤ ꯑꯩꯈꯣꯏꯒꯤ ꯏꯆꯥꯁꯤꯡ ꯑꯁꯤ ꯀꯜꯍꯧꯁꯤ ꯑꯗꯨ ꯍꯥꯏꯔꯒ ꯁꯤ ꯑꯩꯈꯣꯏ ꯔꯦꯂꯤ ꯆꯠꯆꯕꯅꯤ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯂꯩꯉꯥꯛꯅ ꯊꯧꯁꯥꯗꯕꯗꯒꯤ ꯅꯦꯁꯅꯦꯜ ꯍꯥꯏꯋꯦ 150 ꯖꯦꯁꯥꯃꯤ ꯇꯤꯄꯥꯏꯃꯨꯛ ꯔꯣꯗꯇꯒꯤ ꯈꯃꯥꯁꯣꯝ ꯐꯨꯡꯔꯩ ꯐꯥꯎꯕ ꯀ꯭ꯔꯣꯃꯥꯏꯠꯅ ꯂꯝꯕꯤ ꯁꯦꯝꯕꯗ ꯁꯤꯖꯤꯟꯅꯗꯨꯅ ꯂꯩꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫